ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯆꯤꯇ꯭ꯔꯥꯅꯤꯅ ꯈꯨꯔꯨꯝꯖꯔꯤ꯫ ꯍꯧꯖꯤꯛ ꯉꯁꯤꯒꯤ ꯁꯝꯂꯞꯄ ꯃꯔꯨꯑꯣꯏꯕ ꯄꯥꯎꯁꯤꯡ ꯂꯧꯕꯤꯔꯁꯤ꯫ ꯑꯁꯥꯝꯗ ꯑꯅꯧꯕ ꯂꯥꯜꯍꯧꯂꯨꯞ ꯑꯃ ꯁꯦꯝꯕꯒꯤ ꯊꯧꯔꯥꯡ ꯇꯧꯔꯤ ꯍꯥꯏꯕꯒꯤ ꯃꯔꯥꯜꯗ BPFꯀꯤ ꯍꯥꯟꯅꯒꯤ MLA Hitesh Basumatary ꯌꯥꯎꯅ ꯃꯤꯑꯣꯏ ꯑꯍꯨꯝ ꯄꯨꯂꯤꯁꯅ ꯐꯥꯗꯨꯅ ꯂꯩꯔꯤꯉꯩ ꯃꯔꯛ ꯑꯁꯤꯗ ꯕꯣꯔꯣꯂꯦꯟꯗ Boro National Liberation Army, BNLA ꯀꯧꯕ ꯂꯥꯜꯍꯧꯂꯨꯞ ꯑꯃ ꯉꯔꯥꯡ ꯁꯥꯐꯣꯡꯈ꯭ꯔꯦ꯫ ꯖꯩꯅꯤꯛ G ꯕꯣꯔꯣꯅ ꯆꯦꯌꯔꯃꯦꯟ ꯑꯗꯨꯒ B ꯕꯣꯔꯣꯅ ꯀꯃꯥꯟꯗꯔ ꯏꯟ ꯆꯤꯐ ꯍꯥꯏꯅ ꯈꯨꯌꯦꯛ ꯊꯥꯗꯨꯅ ꯊꯥꯗꯣꯔꯛꯄ ꯆꯦꯔꯣꯜ ꯑꯁꯤꯗ BNLAꯅ ꯑꯁꯥꯝꯗ ꯁꯤꯔꯤꯌꯦꯜ ꯕꯣꯝ ꯕ꯭ꯂꯥꯁ ꯇꯧꯒꯅꯤ ꯍꯥꯏꯕꯒꯤ ꯀꯤꯍꯜꯂꯛꯄꯗ ꯅꯠꯇꯅ ꯇꯣꯉꯥꯟ ꯇꯣꯉꯥꯟꯕ ꯋꯥꯀꯠ ꯀꯌꯥ ꯑꯃꯁꯨ ꯊꯝꯂꯛꯂꯤ꯫ ꯃꯗꯨꯒꯤ ꯃꯅꯨꯡꯗ ꯇꯣꯉꯥꯟꯕ ꯕꯣꯔꯣ ꯁ꯭ꯇꯦꯠ ꯁꯦꯝꯕ, ꯂꯣꯏꯅꯅ ꯂꯥꯜꯍꯧꯂꯨꯞ NDFBꯒꯤ ꯆꯤꯐ ꯔꯟꯖꯟ ꯗꯩꯃꯥꯔꯤꯕꯨ ꯖꯦꯜꯗꯒꯤ ꯊꯥꯗꯣꯛꯄ ꯍꯥꯏꯕꯁꯤꯅ ꯃꯈꯣꯏꯒꯤ ꯃꯔꯨꯑꯣꯏꯕ ꯋꯥꯐꯝ ꯑꯣꯏꯔꯤ꯫ ꯑꯁꯨꯝꯅ ꯊꯥꯗꯣꯔꯛꯂꯤꯕ ꯆꯦꯔꯣꯜ ꯑꯁꯤꯗ ꯇꯣꯉꯥꯟꯕ ꯕꯣꯔꯣ ꯁ꯭ꯇꯦꯠ ꯁꯦꯝꯕꯒꯤ ꯋꯥꯀꯠ ꯈꯣꯡꯖꯪ ꯂꯦꯞꯇꯅ ꯆꯪꯁꯤꯟꯒꯅꯤ, ꯂꯣꯏꯅꯅ ꯃꯈꯣꯏꯒꯤ ꯋꯥꯀꯠꯁꯤꯡ ꯑꯁꯤ ꯇꯥꯕꯤꯗꯕ ꯊꯣꯛꯂꯕꯗꯤ ꯅꯠꯇ꯭ꯔꯒ ꯁꯟꯇꯥꯏꯅꯗꯕ ꯊꯣꯛꯂꯕꯗꯤ ꯑꯁꯥꯝꯗ ꯃꯊꯪ ꯃꯊꯪ ꯕꯣꯝ ꯄꯣꯈꯥꯏꯍꯟꯒꯅꯤ ꯍꯥꯏꯅ ꯅꯧꯅ ꯁꯦꯝꯈꯤꯕ ꯂꯥꯜꯍꯧꯂꯨꯞ ꯑꯁꯤꯅ ꯀꯤꯍꯜꯂꯛꯂꯤ꯫ Manipuri Youth Front of Assam, ꯃꯥꯏꯐꯥꯅ ꯁꯤꯟꯗꯨꯅ ꯉꯔꯥꯡ ꯖꯒꯥꯏ ꯃꯊꯨꯔꯥ ME school ꯕꯤꯅꯥꯀꯥꯟꯗꯤ ꯀꯁꯥꯔꯗ ꯃꯤꯇꯩ ꯃꯌꯦꯛꯀꯤ ꯗꯤꯄ꯭ꯂꯣꯃꯥ ꯀꯣꯔꯁ ꯃꯤꯇꯩ ꯏꯔꯣꯜ ꯏꯌꯦꯛ ꯂꯣꯏꯅ ꯁꯤꯂꯣꯟ ꯑꯄꯨꯟꯕ ꯂꯨꯞ ꯃꯤꯂꯥꯜꯒ ꯈꯨꯠꯁꯝꯅꯔꯒ ꯍꯧꯗꯣꯛꯈ꯭ꯔꯦ꯫ ꯄ꯭ꯔꯦꯁꯤꯗꯦꯟꯠ ꯊꯥꯡꯖꯝ ꯕ꯭ꯔꯣꯖꯦꯟꯅ ꯄ꯭ꯔꯤꯁꯥꯏꯗ ꯇꯧꯈꯤꯕ ꯊꯧꯔꯝ ꯑꯁꯤꯗ ꯈꯥꯏꯗꯦꯝ ꯏꯉꯣꯆꯥ, ꯄ꯭ꯔꯦꯁꯤꯗꯦꯟꯠ ꯃꯤꯂꯥꯜꯅ ꯆꯤꯐ ꯒꯦꯁ, ꯉꯥꯉꯣꯝ ꯕꯁꯟꯇ ꯀꯨꯃꯥꯔ, ꯚꯥꯏꯁ ꯄ꯭ꯔꯦꯁꯤꯗꯦꯟꯠ MSPAꯅ ꯁ꯭ꯄꯦꯁꯤꯌꯦꯜ ꯒꯦꯁ, ꯑꯗꯨꯒ ꯒꯦꯁ ꯑꯣꯐ ꯑꯣꯅꯔꯁꯤꯡ ꯑꯣꯏꯅ ꯑꯕꯗꯨꯜ ꯍꯃꯤꯗ, ꯑꯦꯗꯚꯥꯏꯖꯔ ꯑꯃꯤꯐ, ꯈꯨꯟꯗ꯭ꯔꯥꯛꯄꯝ ꯔꯥꯖꯀꯨꯃꯥꯔ, ꯃꯦꯅꯦꯖꯤꯡ ꯖꯦꯅꯔꯦꯜ ꯁꯦꯀ꯭ꯔꯦꯇꯔꯤ ꯃꯤꯂꯥꯜ ꯖꯤꯔꯤ ꯃꯁꯥ ꯑꯃꯗꯤ T ꯀꯃꯥꯂꯨꯗꯤꯟꯅ ꯗꯥꯏꯁꯇ ꯐꯝꯈꯤ꯫ MPFꯀꯤ ꯑꯦꯗꯚꯥꯏꯖꯔ ꯁꯦꯔꯥꯝ ꯍꯦꯔꯥꯖꯤꯠꯅ ꯃꯌꯦꯛ ꯑꯁꯤ ꯇꯝꯕ ꯈꯪꯕ ꯃꯊꯧ ꯇꯥꯔꯦ, ꯃꯔꯝ ꯑꯗꯨꯅ ꯗꯤꯄ꯭ꯂꯣꯃꯥ ꯀꯣꯔꯁ ꯑꯁꯤ ꯍꯧꯕꯅꯤ ꯍꯥꯏꯈꯤ꯫ ꯗꯤꯄ꯭ꯂꯣꯃꯥ ꯀꯣꯔꯁ ꯑꯁꯤꯗ ꯃꯤꯌꯥꯝꯅꯁꯨ ꯌꯥꯎꯁꯤꯟꯕꯤꯌꯨ ꯍꯥꯏꯅ ꯃꯥꯏꯐꯥꯒꯤ ꯄ꯭ꯔꯦꯁꯤꯗꯦꯟꯠꯅ ꯐꯣꯡꯗꯣꯛꯈꯤ꯫ ꯃꯥꯏꯐꯥꯒꯤ ꯁꯦꯀ꯭ꯔꯦꯇꯔꯤ ꯖꯦꯅꯔꯦꯜ ꯇꯝꯄꯥꯛꯃꯌꯨꯝ ꯁꯂꯥꯎꯗꯤꯟ, VP ꯇꯝꯄꯥꯛꯃꯌꯨꯝ ꯔꯦꯍꯥꯅꯨꯗꯤꯟ, ꯑꯦꯗꯚꯥꯏꯖꯔ ꯅꯤꯉꯣꯝꯕꯝ ꯔꯟꯖꯤꯠ ꯑꯃꯗꯤ ꯎꯠꯇꯝ ꯁꯔꯃꯅꯆꯤꯡꯕꯁꯨ ꯊꯧꯔꯝ ꯑꯁꯤꯗ ꯋꯥ ꯉꯥꯡꯈꯤ꯫ ꯃꯅꯤꯄꯨꯔꯤ ꯄꯤꯄꯜꯁ ꯐ꯭ꯔꯟꯠ, MPFꯀꯤ ꯑꯅꯤꯁꯨꯕ ꯆꯍꯤꯒꯤ ꯃꯤꯐꯝꯂꯦꯟ ꯁꯤꯜꯆꯔꯒꯤ ꯔꯥꯝꯅꯒꯔꯗ ꯂꯩꯕ ꯕꯣꯁꯀꯣꯇꯦꯛꯀꯤ ꯀꯟꯐꯔꯦꯟꯁ ꯍꯣꯜꯗ ꯂꯥꯛꯂꯤꯕ ꯖꯅꯨꯋꯥꯔꯤ 14 ꯑꯃꯗꯤ 15 ꯅꯨꯃꯤꯠ ꯅꯤꯅꯤ ꯆꯨꯞꯅ ꯂꯨꯞ ꯑꯁꯤꯒꯤ ꯀꯁꯥꯔ ꯗꯤꯁꯇ꯭ꯔꯤꯛ ꯀꯃꯤꯇꯤꯅ ꯌꯨꯝꯕꯨ ꯑꯣꯏꯗꯨꯅ ꯄꯥꯡꯊꯣꯛꯂꯒꯅꯤ꯫ ꯖꯅꯨꯋꯥꯔꯤ 14 ꯊꯥꯡꯖ ꯅꯨꯃꯤꯠꯀꯤ ꯅꯨꯡꯊꯤꯜ ꯗꯦꯂꯤꯒꯦꯠꯁ ꯃꯤꯠ ꯄꯥꯡꯊꯣꯛꯂꯕ ꯃꯇꯨꯡ, ꯃꯊꯪ ꯅꯨꯃꯤꯠ ꯍꯥꯏꯕꯗꯤ ꯖꯅꯨꯋꯥꯔꯤ 15 ꯅꯣꯡꯃꯥꯏꯖꯤꯡ ꯅꯨꯃꯤꯠ ꯑꯐꯣꯡꯕ ꯃꯤꯐꯝ ꯑꯌꯨꯛꯇꯒꯤ ꯍꯧꯒꯅꯤ꯫ ꯄ꯭ꯔꯦꯁꯤꯗꯦꯟꯠ ꯌꯦꯡꯈꯣꯝ ꯎꯄꯦꯟꯗ꯭ꯔꯅ ꯃꯤꯐꯝ ꯃꯄꯨ, ꯏꯟꯁꯇꯤꯇ꯭ꯌꯨꯠ ꯑꯣꯐ ꯗꯦꯕꯂꯞꯃꯦꯟꯠ ꯁ꯭ꯇꯗꯤꯁ ꯃꯅꯤꯄꯨꯔꯒꯤ ꯆꯦꯌꯔꯃꯦꯟ ꯄ꯭ꯔꯣꯐꯦꯁꯔ N ꯃꯍꯦꯟꯗ꯭ꯔꯅ ꯆꯤꯐ ꯒꯦꯁ, ꯑꯗꯨꯒ ꯊꯥꯡꯖꯝ ꯖꯣꯏꯀꯨꯃꯥꯔ, managing director, Thangjam agro industries private limited, Manipur, ꯑꯏꯕ ꯇꯥꯍꯤꯔ ꯁꯥꯖꯕꯝ, MDCꯒꯤ ꯆꯦꯌꯔꯄꯔꯁꯟ ꯑꯦꯗꯚꯣꯀꯦꯠ ꯔꯤꯅꯥ ꯑꯃꯗꯤ ꯀꯁꯥꯔꯒꯤ ꯑꯦꯁꯤꯁꯇꯦꯟꯠ ꯀꯃꯤꯁꯅꯔ ꯀꯝ ꯑꯦꯛꯖꯤꯀ꯭ꯌꯨꯇꯤꯚ ꯃꯦꯖꯤꯁꯇ꯭ꯔꯦꯠ ꯂꯥꯏꯁ꯭ꯔꯝ ꯖꯨꯅꯥꯂꯤ ꯗꯦꯕꯤꯅ ꯃꯊꯪꯁꯤꯠꯅ ꯁ꯭ꯄꯦꯁꯤꯑꯦꯜ ꯒꯦꯁ ꯑꯃꯗꯤ ꯒꯦꯁ ꯑꯣꯐ ꯑꯣꯅꯔꯁꯤꯡ ꯑꯣꯏꯅ ꯁꯔꯨꯛ ꯌꯥꯒꯗꯧꯔꯤ꯫ ꯀꯥꯝꯔꯨꯞ, ꯍꯣꯖꯥꯏ, ꯍꯥꯏꯂꯥꯀꯥꯟꯗꯤ, ꯁꯣꯅꯥꯏ, ꯀꯁꯥꯔ ꯑꯃꯗꯤ ꯂꯈꯤꯄꯨꯔꯅꯆꯤꯡꯕ ꯗꯤꯁꯇ꯭ꯔꯤꯛ ꯀꯃꯤꯇꯤꯁꯤꯡꯗꯒꯤ ꯗꯦꯂꯤꯒꯦꯠ ꯀꯌꯥꯃꯔꯨꯝꯅꯁꯨ ꯁꯔꯨꯛ ꯌꯥꯒꯅꯤ ꯍꯥꯏꯅ MPF Cachar district ꯀꯃꯤꯇꯤꯒꯤ ꯖꯦꯅꯔꯦꯜ ꯁꯦꯀ꯭ꯔꯦꯇꯔꯤ ꯈꯤꯔꯣ ꯒꯣꯄꯥꯜ ꯁꯔꯃꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ 166ꯁꯨꯕ ꯁꯤꯄꯥꯏ ꯂꯥꯜꯍꯧ, ꯚꯥꯔꯠꯕꯔꯁꯒꯤ ꯑꯍꯥꯟꯕ ꯅꯤꯡꯇꯝ ꯂꯥꯟ, ꯏꯪ 1757ꯇꯒꯤꯅ ꯏꯪ 1758ꯒꯤ ꯅꯤꯡꯁꯤꯡ ꯊꯧꯔꯝ ꯉꯔꯥꯡ ꯋꯥꯡꯈꯦꯝ ꯂꯩꯀꯥꯏ ꯕꯤꯅꯥꯀꯥꯟꯗꯤ ꯄꯥꯔꯠ 2 ꯁꯤꯄꯥꯏ ꯃ꯭ꯌꯨꯇꯤꯅꯤ ꯃꯦꯃꯣꯔꯤꯌꯦꯜ ꯄ꯭ꯔꯣꯇꯦꯛꯁꯟ ꯀꯃꯤꯇꯤꯅ ꯄꯥꯡꯊꯣꯛꯈ꯭ꯔꯦ꯫ ꯀꯃꯤꯇꯤ ꯑꯁꯤꯒꯤ ꯀꯝꯃ꯭ꯌꯨꯅꯤꯇꯤ ꯍꯣꯜꯗ ꯍꯩꯀꯠ ꯂꯩꯀꯠ ꯇꯝꯗꯨꯅ ꯂꯥꯏꯊꯧ ꯄꯥꯡꯊꯣꯛꯂꯕ ꯃꯇꯨꯡꯗ ꯄꯥꯡꯊꯣꯛꯈꯤꯕ ꯑꯐꯣꯡꯕ ꯃꯤꯐꯝꯗ ꯂꯨꯞ ꯑꯁꯤꯒꯤ ꯄ꯭ꯔꯦꯁꯤꯗꯦꯟꯠ ꯌꯨꯝꯅꯥꯝ ꯃꯅꯤꯅ ꯃꯤꯐꯝ ꯃꯄꯨ, MDCꯒꯤ ꯆꯦꯌꯔꯄꯔꯁꯟ ꯃꯨꯇꯨꯝ ꯔꯤꯅꯥꯅ ꯁ꯭ꯄꯦꯁꯤꯑꯦꯜ ꯒꯦꯁ, ꯑꯥꯕꯤꯗ ꯔꯥꯖꯥ, ꯗꯨꯁ꯭ꯔꯤ ꯒꯣꯄꯥꯜ, ꯍꯦꯂꯦꯟ ꯕꯥꯕꯨ, ꯁꯔꯁꯤ ꯀꯥꯟꯇꯅ ꯒꯦꯁ ꯑꯣꯐ ꯑꯣꯅꯔ ꯑꯣꯏꯅ ꯗꯥꯏꯁꯇ ꯐꯝꯈꯤ꯫ ꯄꯟꯕ ꯌꯥꯏ, ꯃꯐꯝ ꯑꯁꯤ ꯄꯨꯋꯥꯔꯤꯒꯤ ꯌꯥꯝꯅꯃꯛ ꯃꯃꯜ ꯂꯩꯔꯕ ꯊꯧꯗꯣꯛꯀ ꯁꯥꯒꯣꯟꯅꯕ ꯂꯝꯗꯝꯅꯤ꯫ ꯖꯅꯨꯋꯥꯔꯤꯒꯤ 12, ꯏꯪ 1758ꯗ ꯂꯥꯜꯍꯧꯕ ꯁꯤꯄꯥꯏꯁꯤꯡꯒ ꯕ꯭ꯔꯤꯇꯤꯁꯀꯤ ꯂꯥꯟꯃꯤꯁꯤꯡꯒ ꯁꯣꯛꯅꯈꯤꯕ ꯈ꯭ꯋꯥꯏꯗꯒꯤ ꯑꯔꯣꯏꯕ ꯂꯥꯟꯕꯟꯅꯤ꯫ ꯂꯥꯟꯕꯟ ꯑꯁꯤꯗ ꯂꯥꯜꯍꯧꯕ ꯁꯤꯄꯥꯏ 17 ꯁꯍꯤꯗ ꯑꯣꯏꯈꯤ, ꯂꯣꯏꯅꯅ ꯀꯌꯥ ꯑꯃꯅ ꯑꯁꯣꯛ ꯑꯄꯟ ꯅꯪꯈꯤ꯫ ꯅꯣꯡꯊꯣꯝꯕꯝ ꯕꯤꯔꯦꯟꯅ ꯇꯔꯥꯝꯅ ꯑꯣꯛꯄꯒꯤ ꯋꯥꯔꯣꯜ ꯄꯤꯈꯤ꯫ ꯈꯥꯉꯦꯝꯕꯝ ꯕꯤꯁ꯭ꯋꯅꯥꯊꯅ ꯃꯔꯨꯑꯣꯏꯕ ꯋꯥꯔꯣꯜ ꯊꯝꯈꯤ꯫ N ꯅꯟꯗꯃꯣꯍꯟ, ꯄꯨꯈ꯭ꯔꯝꯕꯝ ꯕꯤꯔꯦꯟ ꯑꯃꯗꯤ ꯃꯤꯊꯨꯡꯁꯤꯡꯅ ꯂꯥꯟꯐꯝ ꯑꯁꯤꯒꯤ ꯃꯔꯨꯑꯣꯏꯕ ꯑꯃꯗꯤ ꯃꯁꯤꯅ ꯇꯨꯡꯗ ꯌꯥꯝꯅꯃꯛ ꯁꯤꯡꯊꯥꯅꯕ ꯌꯥꯕ ꯃꯐꯝ ꯑꯃ ꯑꯣꯏꯔꯛꯀꯅꯤ ꯍꯥꯏꯅ ꯄꯟꯈꯤ꯫ ꯃꯤꯌꯥꯝꯗ ꯑꯃꯗꯤ ꯂꯩꯉꯥꯛꯀꯤ ꯃꯤꯠꯌꯦꯡ ꯇꯥꯅꯅꯕ ꯀꯟꯅ ꯍꯣꯠꯅꯕ ꯆꯪꯏ ꯍꯥꯏꯕꯒꯤ ꯋꯥꯐꯝꯁꯨ ꯊꯝꯅꯈꯤ꯫ ꯌꯨꯝꯅꯥꯝ ꯅꯗꯤꯌꯥꯆꯥꯟꯅ ꯑꯦꯡꯀꯔ ꯑꯣꯏꯗꯨꯅ ꯄꯥꯡꯊꯣꯛꯈꯤꯕ ꯊꯧꯔꯝ ꯑꯁꯤꯗ ꯀꯩꯁꯥꯝ ꯆꯝꯄꯥꯂꯥꯜꯅ ꯊꯥꯒꯠ ꯋꯥꯍꯩ ꯊꯝꯈꯤ ꯍꯥꯏꯅ ꯁꯦꯀ꯭ꯔꯦꯇꯔꯤ ꯇꯧꯔꯥꯡꯕꯝ ꯅꯣꯒꯦꯟꯗ꯭ꯔꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯉꯔꯥꯡ ꯂꯈꯤꯄꯨꯔ ꯑꯍꯜ ꯃꯔꯨꯞꯅ ꯁꯤꯟꯗꯨꯅ ꯖꯥꯇꯤꯒꯤ ꯅꯍꯥ ꯅꯨꯃꯤꯠ ꯑꯃꯗꯤ ꯁ꯭ꯋꯥꯃꯤ ꯕꯤꯕꯦꯀꯥꯅꯟꯗꯒꯤ 160ꯁꯨꯕ ꯑꯃꯗꯤ ꯃꯇꯝ ꯑꯃꯒꯤ ꯁꯃꯥꯖ ꯁꯪꯁꯀꯥꯔꯛ ꯔꯥꯖꯥ ꯔꯥꯝꯃꯣꯍꯟ ꯔꯥꯏꯒꯤ 250ꯁꯨꯕ ꯃꯄꯣꯛ ꯀꯨꯝꯑꯣꯟ ꯊꯧꯔꯝ ꯈꯣꯔꯤꯔꯣꯜ ꯁꯪꯂꯦꯟ ꯂꯈꯤꯄꯨꯔꯗ ꯄꯥꯡꯊꯣꯛꯈ꯭ꯔꯦ꯫ ꯅꯨꯃꯤꯠ ꯑꯁꯤꯒ ꯃꯔꯤ ꯂꯩꯅꯅ ꯂꯩꯕꯥꯛ ꯑꯃꯗꯤ ꯁꯃꯥꯖ ꯑꯃ ꯁꯦꯝꯒꯠꯄꯗ ꯅꯍꯥꯔꯣꯜꯒꯤ ꯊꯧꯗꯥꯡ ꯍꯥꯏꯕ ꯍꯤꯔꯝ ꯑꯁꯤꯗ ꯗꯣꯛꯇꯔ ꯄꯤ ꯔꯥꯖꯕꯤꯍꯥꯔꯤ, ꯗꯣꯛꯇꯔ ꯋꯥꯏ ꯔꯥꯖꯕꯤꯍꯥꯔꯤ, ꯄ꯭ꯔꯣꯐꯦꯁꯔ ꯑꯦꯟ ꯖꯤ ꯕꯁꯟꯇꯀꯨꯃꯥꯔ, ꯖꯔꯅꯥ ꯔꯥꯏ ꯆꯧꯙꯨꯔꯤ, ꯃꯣꯂꯤꯅꯥ ꯗꯦꯕ ꯄꯨꯔꯀꯥꯁꯇ, ꯏ ꯄ꯭ꯔꯚꯥꯕꯇꯤ, ꯈꯥꯏꯗꯦꯝ ꯀꯥꯟꯇ, ꯏꯉꯨꯗꯝ ꯁꯇꯤꯁ ꯆꯟꯗ꯭ꯔ, ꯑꯔꯤꯕꯝ ꯅꯤꯄꯦꯟꯗ꯭ꯔ ꯁꯔꯃ ꯑꯃꯗꯤ ꯈꯥꯏꯗꯦꯝ ꯒꯧꯔꯍꯔꯤꯅꯆꯤꯡꯕ ꯑꯈꯟꯅꯕ ꯃꯤꯑꯣꯏꯁꯤꯡꯅ ꯋꯥ ꯉꯥꯡꯈꯤ꯫ ꯂꯨꯞꯀꯤ ꯚꯤꯄꯤ ꯏꯉꯨꯗꯝ ꯀꯥꯟꯇ ꯑꯃꯗꯤ ꯑꯌꯦꯛꯄꯝ ꯀꯨꯂꯆꯟꯗ꯭ꯔꯅ ꯃꯤꯐꯝ ꯃꯄꯨ ꯑꯣꯏꯗꯨꯅ ꯄꯥꯡꯊꯣꯛꯈꯤꯕ ꯊꯧꯔꯝ ꯑꯁꯤꯗ ꯂꯈꯤꯄꯨꯔꯒꯤ ꯖꯦꯗꯄꯤꯁꯤ ꯑꯅꯤꯇꯥ ꯗꯦꯕꯤꯅ ꯑꯊꯣꯏꯕ ꯃꯤꯊꯨꯡ ꯑꯣꯏꯈꯤ꯫ ꯃꯍꯥꯄꯨꯔꯨꯁ ꯑꯅꯤꯒꯤ ꯁꯛꯇꯝꯗ ꯂꯩꯁꯨ ꯑꯃꯗꯤ ꯃꯩꯔꯥ ꯀꯠꯇꯨꯅ ꯏꯀꯥꯏ ꯈꯨꯝꯅꯕ ꯎꯠꯈꯤꯕꯒ ꯂꯣꯏꯅꯅ ꯃꯈꯣꯏꯅ ꯇꯧꯕꯤꯔꯝꯕ ꯊꯧꯗꯥꯡꯁꯤꯡꯒꯤ ꯃꯇꯥꯡꯗ ꯁꯤꯡꯊꯥꯗꯨꯅ ꯋꯥ ꯉꯥꯡꯈꯤ꯫ ꯃꯔꯨꯑꯣꯏꯅ ꯚꯥꯔꯠꯀꯤ ꯆꯅꯨꯔꯥꯁꯤꯡꯒꯤ ꯑꯥꯗꯔꯁ ꯑꯃꯗꯤ ꯚꯥꯔꯠꯀꯤ ꯅꯤꯡꯇꯝ ꯏꯍꯧꯗ ꯃꯇꯝ ꯑꯗꯨꯒꯤ ꯃꯍꯥꯄꯨꯔꯨꯁ ꯀꯌꯥꯅ ꯂꯧꯈꯤꯕ ꯊꯧꯗꯥꯡꯁꯤꯡ ꯑꯃꯗꯤ ꯂꯩꯕꯥꯛꯁꯤꯡꯒꯤ ꯇꯨꯡꯒꯤ ꯌꯨꯝꯕꯨꯔꯦꯜ ꯑꯣꯏꯒꯗꯧꯔꯤꯕ ꯅꯍꯥꯔꯣꯜꯁꯤꯡꯒꯤ ꯊꯧꯗꯥꯡꯒꯤ ꯃꯔꯝꯗ ꯀꯨꯞꯅ ꯅꯩꯅꯈꯤ꯫ ꯂꯣꯏꯁꯤꯜꯂꯛꯄꯗ ꯑꯣꯏꯅꯥꯝ ꯏꯕꯣꯆꯧꯅ ꯊꯥꯒꯠ ꯋꯥꯍꯩ ꯊꯝꯈꯤ ꯍꯥꯏꯅ ꯊꯧꯕꯨꯔꯦꯜ ꯏꯉꯨꯗꯝ ꯕꯤꯅꯣꯗꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯂꯥꯏꯅꯤꯡꯊꯧ ꯁꯅꯥꯃꯍꯤ ꯊꯧꯒꯜ ꯀꯥꯡꯂꯨꯞ ꯃꯌꯥꯏ ꯂꯣꯏꯁꯪ ꯏꯝꯐꯥꯜꯒꯤ ꯆꯠꯅꯕꯤ ꯃꯇꯨꯡ ꯏꯟꯅ ꯊꯥ ꯊꯥꯒꯤ ꯑꯔꯣꯏꯕ ꯅꯣꯡꯃꯥꯏꯖꯤꯡꯗ ꯐꯝꯕ ꯊꯧꯄꯩ ꯃꯤꯐꯝ ꯆꯠꯂꯤꯕ ꯋꯥꯛꯆꯤꯡ ꯊꯥꯒꯤ ꯑꯣꯏꯅ ꯂꯥꯛꯂꯤꯕ ꯆꯩꯆꯠ 15 ꯅꯣꯡꯃꯥꯏꯖꯤꯡ ꯅꯨꯃꯤꯠꯇ ꯊꯧꯒꯜ ꯀꯥꯡꯂꯨꯞ ꯑꯁꯤꯒꯤ ꯃꯁꯥ ꯂꯣꯏꯁꯪ ꯑꯣꯏꯔꯤꯕ ꯖꯤꯔꯤꯗ ꯐꯝꯂꯨꯅꯕꯒꯤꯗꯃꯛ ꯉꯁꯤ ꯃꯍꯩ ꯂꯣꯏꯁꯪꯒꯤ ꯂꯥꯏꯅꯤꯡꯂꯣꯏ 11ꯅ ꯁꯥꯕ ꯀꯥꯡꯂꯨꯞ ꯑꯃ ꯖꯤꯔꯤ ꯀꯁꯥꯔꯒꯤꯗꯃꯛ ꯏꯝꯐꯥꯜ ꯊꯥꯗꯣꯛꯂꯒꯅꯤ꯫ ꯈꯣꯡꯆꯠ ꯑꯁꯤꯗ ꯇꯥꯡꯀꯛ ꯑꯅꯤ ꯊꯣꯛꯅ ꯃꯤꯐꯝ ꯐꯝꯗꯨꯅ ꯂꯥꯏꯅꯤꯡꯊꯧ ꯁꯅꯥꯃꯍꯤ ꯊꯧꯒꯜ ꯀꯥꯡꯂꯨꯞ ꯑꯃꯗꯤ ꯏꯅꯥꯠ ꯑꯁꯤꯕꯨ ꯃꯇꯧ ꯀꯔꯝꯅ ꯍꯦꯟꯅ ꯆꯥꯎꯈꯠꯍꯟꯒꯗꯒꯦ ꯍꯥꯏꯕꯒꯤ ꯃꯇꯥꯡꯗ ꯀꯨꯞꯅ ꯈꯟꯅ ꯅꯩꯅꯔꯒꯅꯤ ꯍꯥꯏꯅ ꯄꯥꯎꯔꯣꯏ ꯍꯟꯖꯕ ꯏꯔꯣꯝ ꯔꯥꯖꯦꯟ ꯃꯩꯇꯩꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯍꯤ 5 ꯐꯥꯖꯤꯜꯂꯛꯂꯕ ꯙꯅꯃꯟꯖꯨꯔꯤ ꯌꯨꯅꯤꯚꯔꯁꯤꯇꯤꯒꯤ ꯔꯤꯒꯨꯂꯔ ꯔꯦꯖꯤꯁꯇꯔ ꯑꯦꯛꯖꯥꯃꯤꯅꯦꯁꯟ ꯀꯟꯇ꯭ꯔꯣꯂꯔ ꯂꯩꯇꯕꯒꯤ ꯃꯊꯛꯇ UGCꯅ ꯑꯦꯄ꯭ꯔꯨꯞ ꯇꯧꯔꯕ ꯑꯣꯖꯥ ꯑꯃ ꯐꯥꯎꯕ ꯂꯩꯇꯕꯒꯤ ꯃꯥꯌꯣꯛꯇ ꯃꯍꯩꯔꯣꯏ ꯂꯨꯞꯁꯤꯡꯅ ꯋꯥꯀꯠ ꯈꯣꯡꯖꯪ ꯆꯪꯁꯤꯜꯂꯗꯨꯅ ꯃꯇꯤꯛ ꯆꯥꯗꯕ ꯑꯦꯖꯨꯀꯦꯁꯟ ꯃꯤꯅꯤꯁꯇꯔ ꯔꯤꯖꯥꯏꯟ ꯇꯧꯒꯗꯕꯅꯤ, DMUꯒꯤ regular register, finance officer, examination controller ꯍꯥꯏꯕꯅꯆꯤꯡꯕ ꯗꯤꯃꯥꯟꯁꯤꯡ ꯌꯥꯎꯕ ꯄ꯭ꯂꯦꯀꯥꯔꯗ ꯄꯥꯏꯗꯨꯅ GP women's ꯀꯣꯂꯦꯖꯀꯤ ꯃꯍꯩꯔꯣꯏꯁꯤꯡꯅ CM secretariat ꯇꯝꯅ ꯔꯦꯂꯤ ꯑꯃ ꯉꯔꯥꯡ ꯆꯠꯈ꯭ꯔꯦ꯫ ꯉꯔꯥꯡ ꯑꯌꯨꯛ ꯃꯍꯩꯔꯣꯏ ꯂꯨꯞ ꯑꯃꯅ ꯏꯝꯐꯥꯜꯒꯤ ꯕꯥꯕꯨꯄꯥꯔꯥꯗ ꯂꯩꯕ Council of Higher Secondary Examination School, ꯀꯣꯁꯦꯝꯒꯤ office ꯁꯣ ꯂꯣꯟꯁꯤꯜꯂꯝꯂꯦ ꯍꯥꯏꯔꯤ꯫ ꯀꯥꯎꯟꯁꯤꯜꯒꯤ ꯆꯦꯌꯔꯃꯦꯟꯒꯤ ꯐꯝ ꯑꯁꯤꯒꯤꯗꯃꯛ ꯃꯤꯑꯣꯏ ꯑꯅꯤꯅ ꯃꯨꯟꯅꯗꯨꯅ ꯂꯩꯕꯗꯒꯤ ꯀꯣꯁꯦꯝ ꯃꯄꯨꯡ ꯐꯥꯅ ꯊꯕꯛ ꯇꯧꯕ ꯉꯝꯗ꯭ꯔꯦ꯫ ꯐꯦꯕ꯭ꯔꯨꯋꯥꯔꯤꯒꯤ ꯑꯔꯣꯏꯕ ꯆꯌꯣꯜꯗ ꯄꯥꯡꯊꯣꯛꯀꯗꯧꯔꯤꯕ ꯀ꯭ꯂꯥꯁ 11 ꯑꯃꯗꯤ 12ꯀꯤ ꯑꯦꯛꯖꯥꯃꯤꯅꯦꯁꯟ ꯅꯤꯡꯊꯤꯅ ꯄꯥꯡꯊꯣꯛꯄ ꯉꯝꯗꯕꯒꯤ ꯐꯤꯕꯝꯗ ꯂꯩꯔꯦ ꯍꯥꯏꯔꯤ꯫ ꯃꯔꯝ ꯑꯁꯤꯅ ꯐꯝ ꯃꯨꯟꯅꯕ ꯑꯁꯤ ꯂꯦꯞꯇ꯭ꯔꯤꯕ ꯐꯥꯎꯕ ꯑꯊꯤꯡꯕ ꯊꯝꯂꯦ꯫ ꯃꯍꯩꯔꯣꯏꯁꯤꯡꯒꯤ ꯄꯨꯟꯁꯤ ꯀꯜꯂꯨ ꯍꯥꯏꯅ ꯊꯥꯕ ꯆꯦꯔꯣꯜꯁꯤꯡ ꯀꯣꯁꯦꯝꯒꯤ ꯑꯣꯐꯤꯁꯇ ꯊꯦꯠꯆꯤꯟꯗꯨꯅ ꯊꯅꯝꯃꯦꯁꯨ ꯍꯥꯏꯔꯤ꯫ ꯉꯔꯥꯡ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ 26ꯁꯨꯕ ꯅꯦꯁꯅꯦꯜ ꯌꯨꯊ ꯐꯦꯁꯇꯤꯚꯦꯜ ꯀꯔꯅꯥꯇꯀꯥꯒꯤ ꯍꯨꯒ꯭ꯂꯤꯗ ꯍꯧꯗꯣꯛꯈ꯭ꯔꯦ꯫ ꯂꯥꯛꯀꯗꯧꯔꯤꯕ ꯆꯍꯤ 25 ꯑꯁꯤꯗ ꯏꯟꯗꯤꯌꯥꯁꯤ ꯗꯦꯕꯂꯞ ꯀꯟꯇ꯭ꯔꯤ ꯑꯣꯟꯊꯣꯛꯀꯗꯕꯅꯤ꯫ ꯉꯁꯤꯒꯤ ꯂꯩꯔꯤꯕ ꯅꯍꯥꯒꯤ ꯃꯤꯔꯣꯜ ꯑꯁꯤ ꯑꯈꯟꯅꯕ ꯃꯤꯔꯣꯜꯅꯤ꯫ ꯌꯨꯕ ꯁꯛꯇꯤꯅ ꯑꯩꯈꯣꯏꯒꯤ ꯂꯩꯕꯥꯛ ꯑꯁꯤꯒꯤ ꯇꯨꯡꯂꯝꯆꯠ ꯂꯦꯞꯀꯗꯧꯔꯤꯕꯅꯤ ꯍꯥꯏꯅꯁꯨ ꯍꯧꯗꯣꯛꯄꯒꯤ ꯊꯧꯔꯝ ꯑꯁꯤꯗ ꯄ꯭ꯔꯥꯏꯝ ꯃꯤꯅꯤꯁꯇꯔꯅ ꯐꯣꯡꯗꯣꯛꯈꯤ꯫ ꯊꯧꯔꯝ ꯑꯁꯤ ꯁ꯭ꯋꯥꯃꯤ ꯕꯤꯕꯦꯀꯥꯅꯟꯗꯒꯤ ꯃꯄꯣꯛ ꯀꯨꯝꯑꯣꯟ ꯅꯤꯡꯁꯤꯡ ꯊꯧꯔꯝꯒ ꯏꯔꯣꯏꯅꯅ ꯄꯥꯡꯊꯣꯛꯄꯅꯤ꯫ ꯖꯅꯨꯋꯥꯔꯤ 16 ꯐꯥꯎꯕ ꯅꯨꯃꯤꯠ 5ꯅꯤ ꯆꯨꯞꯅ ꯀꯔꯅꯥꯇꯀꯥꯒꯤ ꯇ꯭ꯋꯤꯟ ꯁꯤꯇꯤ ꯙꯥꯔꯋꯥꯗ ꯍꯨꯒ꯭ꯂꯤꯗ ꯄꯥꯡꯊꯣꯛꯀꯗꯧꯔꯤꯕ ꯊꯧꯔꯝ ꯑꯁꯤꯗ ꯂꯩꯕꯥꯛ ꯑꯁꯤꯒꯤ ꯃꯐꯝ ꯀꯌꯥꯗꯒꯤ ꯂꯥꯛꯄ ꯅꯍꯥ 7,500 ꯔꯣꯝꯅ ꯁꯔꯨꯛ ꯌꯥꯒꯗꯧꯔꯤ꯫ ꯑꯦꯟꯚꯥꯏꯔꯟꯃꯦꯟꯠ ꯐ꯭ꯔꯦꯟꯂꯤ ꯑꯣꯏꯕ ꯃꯑꯣꯡꯗ ꯊꯧꯔꯝ ꯑꯁꯤ ꯄꯥꯡꯊꯣꯛꯀꯅꯤꯁꯨ ꯍꯥꯏꯔꯤ꯫ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ ꯃꯥꯂꯦꯝꯒꯤ ꯈ꯭ꯋꯥꯏꯗꯒꯤ ꯁꯥꯡꯕ ꯔꯤꯚꯔ ꯀ꯭ꯔꯨꯖ MV ꯒꯪꯒꯥ ꯕꯤꯂꯥꯁ ꯉꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯚꯔꯆꯨꯋꯦꯂꯤ ꯎꯠꯇꯔ ꯄ꯭ꯔꯗꯦꯁꯀꯤ ꯋꯥꯔꯥꯅꯁꯤꯗꯒꯤ ꯂꯝꯊꯥꯔꯒꯅꯤ꯫ ꯄ꯭ꯔꯙꯥꯟ ꯃꯟꯇ꯭ꯔꯤ ꯖꯅ ꯑꯥꯔꯣꯒ꯭ꯌ ꯌꯣꯖꯅꯥꯒꯤ ꯃꯈꯥꯗ ꯑꯥꯌꯨꯁꯃꯥꯟ ꯀꯥꯔꯗ ꯀ꯭ꯔꯣꯔ 22ꯒ ꯂꯥꯈ 20 ꯍꯦꯟꯅ ꯕꯦꯅꯤꯐꯤꯁꯤꯌꯔꯤꯁꯤꯡꯗ ꯄꯤꯈ꯭ꯔꯦ ꯍꯥꯏꯅ ꯌꯨꯅꯤꯌꯟ ꯍꯦꯜꯊ ꯃꯤꯅꯤꯁꯇꯔ ꯗꯣꯛꯇꯔ ꯃꯟꯁꯨꯈ ꯃꯟꯗꯥꯚꯤꯌꯥꯅ ꯄꯥꯎꯃꯤꯁꯤꯡꯗ ꯐꯣꯡꯗꯣꯔꯛꯈꯤ꯫ ꯍꯥꯟꯅꯒꯤ ꯖꯅꯇꯥ ꯗꯜ ꯌꯨꯅꯥꯏꯇꯦꯗ, JDUꯒꯤ ꯂꯨꯆꯤꯡꯕ ꯑꯃꯗꯤ ꯌꯨꯅꯤꯌꯟ ꯃꯤꯅꯤꯁꯇꯔ ꯑꯣꯏꯔꯝꯕ ꯁꯔꯗ ꯄꯋꯥꯔ ꯉꯔꯥꯡ ꯂꯩꯈꯤꯗ꯭ꯔꯦ꯫ ꯁꯔꯗ ꯌꯥꯗꯕ ꯉꯔꯥꯡ ꯂꯩꯈꯤꯗ꯭ꯔꯦ꯫ ꯃꯍꯥꯛ ꯃꯁꯥꯒꯤ ꯆꯍꯤ 75 ꯁꯨꯈ꯭ꯔꯦ꯫ ꯏꯟꯗꯤꯌꯥ ꯂꯩꯉꯥꯛꯅ ꯅꯥꯒꯥ ꯄꯣꯂꯤꯇꯤꯀꯦꯜ ꯏꯁꯨꯒꯤ ꯃꯇꯥꯡꯗ ꯃꯇꯝ ꯀꯨꯏꯅꯗꯒꯤ ꯂꯩꯈꯥꯏ ꯇꯥꯍꯟꯗꯗꯨꯅ ꯂꯩꯔꯛꯂꯤꯕ ꯑꯁꯤꯕꯨ ꯄꯦꯟꯗꯕ ꯐꯣꯡꯗꯣꯛꯂꯗꯨꯅ ꯅꯥꯒꯥ ꯇ꯭ꯔꯥꯏꯕ 14ꯒꯤ ꯑꯄꯨꯟꯕ ꯑꯣꯔꯒꯅꯥꯏꯖꯦꯁꯟ ꯅꯥꯒꯥꯂꯦꯟ ꯄꯤꯄꯜꯁ ꯑꯦꯛꯁꯟ ꯀꯃꯤꯇꯤꯅ ꯖꯅꯨꯋꯥꯔꯤ 14 ꯁ꯭ꯇꯦꯠ ꯋꯥꯏꯗ ꯑꯣꯏꯅ ꯕꯟ ꯂꯥꯎꯊꯣꯛꯈ꯭ꯔꯦ꯫ ꯉꯔꯥꯡ ꯑꯁꯥꯝꯒꯤ CM ꯍꯤꯃꯟꯇ ꯕꯤꯁ꯭ꯋ ꯁꯔꯃ ꯑꯃꯗꯤ ꯅꯥꯒꯥꯂꯦꯟꯒꯤ CM ꯅꯦꯐ꯭ꯌꯨ ꯔꯤꯑꯣ ꯃꯈꯣꯏ ꯑꯅꯤ ꯒꯨꯋꯥꯍꯥꯇꯤꯒꯤ ꯍꯤꯃꯟꯇꯒꯤ ꯁꯪꯒꯥꯏꯗ ꯐꯝꯃꯤꯟꯅꯗꯨꯅ ꯋꯥꯔꯤ ꯁꯥꯟꯅꯈ꯭ꯔꯦ꯫ ꯂꯩꯕꯥꯛ ꯑꯁꯤꯒꯤ ꯗꯤꯁꯇ꯭ꯔꯤꯛ 651ꯗ ꯑꯅꯧꯕ ꯖꯟ ꯑꯧꯁꯙꯤ ꯀꯦꯟꯗ꯭ꯔ ꯍꯥꯡꯗꯣꯛꯅꯕꯒꯤꯗꯃꯛ ꯀꯦꯟꯗ꯭ꯔ ꯂꯩꯉꯥꯛꯅ ꯑꯣꯟꯂꯥꯏꯟ ꯑꯦꯄ꯭ꯂꯤꯀꯦꯁꯟ ꯀꯧꯕ ꯍꯧꯈ꯭ꯔꯦ꯫ ꯒ꯭ꯂꯣꯕꯦꯜ ꯏꯟꯚꯦꯁꯇꯔ ꯁꯃꯤꯠꯇ ꯊꯕꯛ ꯂꯥꯈ 29 ꯄꯤꯕꯒꯤ ꯈꯨꯗꯣꯡꯆꯥꯕ ꯄꯤꯔꯗꯨꯅ ꯃꯙ꯭ꯌ ꯄ꯭ꯔꯗꯦꯁꯅ ꯂꯨꯄꯥ ꯀ꯭ꯔꯣꯔ ꯂꯥꯈ 15.4 ꯍꯦꯟꯕꯒꯤ ꯏꯟꯚꯦꯁꯠꯃꯦꯟꯠ ꯄ꯭ꯔꯄꯣꯖꯦꯜꯁꯤꯡꯒꯤ ꯃꯤꯠꯌꯦꯡ ꯆꯤꯡꯁꯤꯟꯕ ꯍꯧꯈ꯭ꯔꯦ꯫ ꯒ꯭ꯂꯣꯕꯦꯜ ꯏꯟꯚꯦꯁꯇꯔ ꯁꯃꯤꯠ ꯉꯔꯥꯡ ꯏꯟꯗꯣꯔ, ꯃꯙ꯭ꯌ ꯄ꯭ꯔꯗꯦꯁꯇ ꯂꯣꯏꯁꯤꯟꯈꯤ꯫ ꯌꯨꯅꯤꯌꯟ ꯃꯤꯅꯤꯁꯇꯔ ꯍꯔꯗꯤꯞ ꯁꯤꯡ ꯄꯨꯔꯤꯅ ꯆꯍꯤꯗ ꯒ꯭ꯔꯤꯟ ꯍꯥꯏꯗ꯭ꯔꯣꯖꯦꯟ ꯃꯦꯇ꯭ꯔꯤꯛ ꯇꯣꯟ 4 ꯏꯟꯗꯤꯌꯥꯅ ꯄꯨꯊꯣꯛꯀꯅꯤ ꯍꯥꯏꯈ꯭ꯔꯦ꯫ ꯕ꯭ꯌꯨꯔꯣ ꯑꯣꯐ ꯏꯟꯗꯤꯌꯟ ꯁ꯭ꯇꯦꯟꯗꯔꯗꯁ, BISꯅ ꯚꯦꯂꯤꯗ BIS licence ꯌꯥꯎꯗꯅ ꯁꯥꯟꯅꯄꯣꯠꯁꯤꯡ ꯌꯣꯟꯕꯒꯤꯗꯃꯛ ꯂꯩꯕꯥꯛ ꯑꯁꯤꯗ ꯂꯩꯕ ꯇꯣꯏ ꯑꯥꯎꯠꯂꯦꯠ 44ꯒꯤ ꯃꯥꯌꯣꯛꯇ ꯔꯦꯗ ꯆꯠꯊꯈ꯭ꯔꯦ꯫ ꯑꯥꯔꯃꯤ ꯆꯤꯐ ꯖꯦꯅꯔꯦꯜ ꯃꯅꯣꯖ ꯄꯥꯟꯗꯦꯅ ꯆꯥꯏꯅꯥꯒ ꯇꯥꯏꯅꯕ ꯑꯋꯥꯡ ꯉꯝꯈꯩꯗ ꯂꯩꯕ, ꯍꯥꯏꯕꯗꯤ LAC, line of actual ꯀꯟꯇ꯭ꯔꯣꯜꯗ ꯍꯧꯖꯤꯛ ꯂꯩꯔꯤꯕ ꯐꯤꯕꯝ ꯑꯁꯤ ꯁ꯭ꯇꯦꯕꯜꯅꯤ, ꯑꯗꯨꯕꯨ ꯇꯝꯕ ꯉꯝꯗꯦ, ꯑꯟꯄ꯭ꯔꯤꯗꯤꯛꯇꯦꯕꯜꯅꯤ ꯍꯥꯏꯔꯛꯂꯤ꯫ PIB ꯐꯦꯛ ꯆꯦꯛ ꯌꯨꯅꯤꯠꯅ ꯐꯦꯛ ꯅ꯭ꯌꯨꯁ ꯁꯟꯗꯣꯛꯄ ꯌꯨꯇ꯭ꯌꯨꯕ ꯆꯦꯅꯦꯜ ꯇꯔꯨꯛ ꯊꯤꯡꯖꯤꯟꯈ꯭ꯔꯦ꯫ ꯆꯦꯅꯦꯜꯁꯤꯡ ꯑꯗꯨꯗꯤ ꯅꯦꯁꯟ TV, ꯁꯔꯀꯥꯔ ꯚꯥꯔꯠ, ꯅꯦꯁꯟ 24, ꯁꯝꯕꯥꯗ ꯁꯃꯥꯆꯥꯔ, ꯁ꯭ꯋꯔꯅꯤꯝ ꯚꯥꯔꯠ ꯑꯃꯗꯤ ꯁꯝꯕꯥꯗ TVꯅꯤ꯫ ꯕꯪꯒ꯭ꯂꯥꯗꯦꯁꯀꯤ ꯈ꯭ꯋꯥꯏꯗꯒꯤ ꯆꯥꯎꯕ ꯐꯤꯜꯝ ꯐꯦꯁꯇꯤꯚꯦꯜꯒꯤ 21ꯁꯨꯕ ꯏꯗꯤꯁꯟ ꯙꯥꯀꯥ ꯏꯟꯇꯔꯅꯦꯁꯅꯦꯜ ꯐꯤꯜꯝ ꯐꯦꯁꯇꯤꯚꯦꯜꯗ ꯏꯟꯗꯤꯌꯥꯗꯒꯤ ꯐꯤꯜꯝ 36 ꯎꯠꯀꯗꯧꯔꯤ꯫ ꯐꯤꯜꯝ ꯐꯦꯁꯇꯤꯚꯦꯜ ꯑꯁꯤ ꯍꯌꯦꯡ ꯖꯅꯨꯋꯥꯔꯤ 14ꯗꯒꯤ ꯍꯧꯒꯅꯤ꯫ ꯍꯧꯈꯤꯕ ꯂꯩꯕꯥꯛꯄꯣꯛꯄ ꯅꯨꯃꯤꯠ ꯕꯤꯁ꯭ꯋ ꯍꯤꯟꯗꯨ ꯗꯤꯋꯁ ꯙꯥꯀꯥꯗ ꯄꯥꯡꯊꯣꯛꯈ꯭ꯔꯦ꯫ ꯏꯟꯗꯤꯌꯥꯒꯤ ꯍꯥꯏ ꯀꯃꯤꯁꯅꯔ ꯄ꯭ꯔꯅꯩ ꯕꯔꯃꯥꯅ ꯙꯥꯀꯥ ꯌꯨꯅꯤꯚꯔꯁꯤꯇꯤꯗ ꯄꯥꯡꯊꯣꯛꯈꯤꯕ ꯕꯤꯁ꯭ꯋ ꯍꯤꯟꯗꯨ ꯗꯤꯋꯁꯀꯤ ꯊꯧꯔꯝꯗ ꯁꯔꯨꯛ ꯌꯥꯈꯤ꯫ ꯒꯌꯥꯅꯥꯒꯤ ꯄ꯭ꯔꯁꯤꯗꯦꯟꯠ ꯗꯣꯛꯇꯔ ꯃꯍꯝꯃꯗ ꯏꯔꯐꯥꯟ ꯑꯂꯤꯅ ꯃꯍꯥꯛꯀꯤ ꯂꯩꯕꯥꯛ ꯑꯁꯤꯗ ꯁꯦꯟꯊꯪ ꯊꯥꯗꯕꯤꯅꯕ ꯏꯟꯗꯤꯌꯟ ꯕꯤꯖꯤꯅꯦꯁ ꯀꯝꯃ꯭ꯌꯨꯅꯤꯇꯤꯗ ꯍꯥꯏꯖꯔꯛꯈ꯭ꯔꯦ꯫ ꯗꯣꯛꯇꯔ ꯁꯨꯜꯇꯥꯟ ꯑꯍꯃꯗ ꯑꯜ ꯖꯕꯔꯅ ꯀꯣꯞ28 ꯄ꯭ꯔꯁꯤꯗꯦꯟꯠ ꯑꯣꯏꯔꯛꯄꯗ ꯑꯦꯛꯁꯇꯔꯅꯦꯜ ꯑꯐꯦꯌꯔꯁ ꯃꯤꯅꯤꯁꯇꯔ ꯗꯣꯛꯇꯔ ꯑꯦꯁ ꯖꯌꯁꯪꯀꯔꯅ ꯊꯥꯒꯠꯄ ꯑꯃꯗꯤ ꯍꯔꯥꯎ ꯅꯨꯡꯉꯥꯏꯕ ꯐꯣꯡꯗꯣꯛꯈ꯭ꯔꯦ꯫ ꯁꯦꯟꯇ꯭ꯔꯦꯜ ꯕꯦꯡꯛ ꯑꯣꯐ ꯁ꯭ꯔꯤ ꯂꯪꯀꯥꯒꯤ ꯒꯚꯔꯅꯔ ꯅꯟꯗꯂꯥꯜ ꯋꯤꯔꯥꯁꯤꯡꯘꯦꯅ ꯏꯊꯠ ꯂꯩꯕꯥꯛ ꯑꯁꯤꯅ ꯃꯥꯌꯣꯛꯅꯔꯤꯕ ꯈꯨꯗꯣꯡꯆꯥꯗꯕ ꯀꯌꯥ ꯑꯁꯤꯗ ꯃꯤꯠꯌꯦꯡ ꯊꯝꯂꯗꯨꯅ ꯆꯥꯏꯅꯥ ꯑꯃꯗꯤ ꯏꯟꯗꯤꯌꯥꯗ ꯂꯩꯕꯥꯛ ꯑꯅꯤ ꯑꯁꯤꯒꯤ ꯂꯣꯟ ꯍꯟꯊꯍꯟꯕꯤꯅꯕ ꯍꯥꯏꯖꯔꯛꯈ꯭ꯔꯦ꯫ ꯏꯪ 2019ꯒꯤ ꯏꯁꯇꯔ ꯁꯟꯗꯦ ꯑꯦꯇꯦꯛꯇ ꯂꯩꯈꯤꯗꯕꯁꯤꯡꯗ ꯀꯝꯄꯦꯟꯁꯦꯁꯟ ꯑꯣꯏꯅ ꯃꯤꯑꯣꯏ ꯑꯃꯃꯝꯗ ꯂꯨꯄꯥ ꯂꯥꯈ 10 10 ꯄꯤꯅꯅꯕ ꯁ꯭ꯔꯤ ꯂꯪꯀꯥꯒꯤ ꯁꯨꯄ꯭ꯔꯤꯝ ꯀꯣꯔꯠꯅ ꯂꯩꯉꯥꯛꯇ ꯍꯥꯏꯔꯛꯈ꯭ꯔꯦ꯫ ꯁ꯭ꯔꯤ ꯂꯪꯀꯥꯒꯤ ꯁꯕꯔꯥꯒꯥꯃꯨꯋꯥ ꯌꯨꯅꯤꯚꯔꯁꯤꯇꯤꯗ ꯍꯤꯟꯗꯤ ꯆꯦꯌꯔ ꯑꯃ ꯊꯝꯅꯅꯕ ꯏꯟꯗꯤꯌꯟ ꯍꯥꯏ ꯀꯃꯤꯁꯟꯅ MoU ꯑꯃ ꯉꯔꯥꯡ ꯈꯨꯌꯦꯛ ꯊꯥꯅꯈ꯭ꯔꯦ꯫ ꯑꯣꯔꯕꯤꯠꯇ ꯄꯟꯗꯨꯅ ꯂꯩꯔꯤꯕ ꯀ꯭ꯔꯨ ꯃꯦꯝꯕꯔ ꯑꯍꯨꯝ ꯄꯨꯊꯣꯔꯛꯅꯕꯒꯤꯗꯃꯛ ꯏꯟꯇꯔꯅꯦꯁꯅꯦꯜ ꯁ꯭ꯄꯦꯁ ꯁ꯭ꯇꯦꯁꯟꯗ ꯔꯦꯁꯀ꯭ꯌꯨ ꯚꯦꯁꯦꯜ ꯑꯃ ꯔꯁꯤꯌꯥꯅ ꯂꯣꯟꯆ ꯇꯧꯔꯒꯅꯤ꯫ ꯀꯥꯕꯨꯜꯗ ꯂꯩꯕ ꯑꯐꯒꯥꯟ ꯐꯣꯔꯦꯟ ꯃꯤꯅꯤꯁꯇ꯭ꯔꯤꯒꯤ ꯃꯃꯥꯡꯗ ꯁꯨꯏꯁꯥꯏꯗ ꯕꯣꯝ ꯑꯦꯇꯦꯛ ꯇꯧꯔꯛꯄꯗꯒꯤ ꯃꯤꯑꯣꯏ ꯃꯉꯥ ꯁꯤꯈ꯭ꯔꯦ꯫ ꯔꯁꯤꯌꯥꯅ ꯌꯨꯀ꯭ꯔꯦꯟꯗ ꯂꯩꯔꯤꯕ ꯃꯤꯂꯤꯇꯔꯤ ꯀꯃꯥꯟꯗꯔ ꯁꯤꯟꯗꯣꯛꯈ꯭ꯔꯦ꯫ ꯑꯥꯔꯃꯤ ꯆꯤꯐ ꯚꯦꯂꯥꯔꯤ ꯒꯦꯔꯥꯁꯤꯃꯣꯚꯅ ꯌꯨꯀ꯭ꯔꯦꯟꯗ ꯂꯥꯟ ꯁꯣꯛꯅꯔꯤꯕ ꯂꯩꯕꯥꯛ ꯑꯁꯤꯒꯤ ꯐꯣꯔꯁꯀꯤ ꯏꯟꯆꯥꯔꯖ ꯑꯣꯏꯔꯒꯅꯤ꯫ ꯐ꯭ꯔꯦꯟꯁ ꯀꯣꯅꯨꯡꯒꯤ ꯌꯥꯝꯅꯃꯛ ꯃꯔꯨꯑꯣꯏꯕ ꯔꯦꯜ ꯍꯕ ꯑꯃ ꯑꯣꯏꯔꯤꯕ ꯄꯦꯔꯤꯁꯀꯤ ꯏꯟꯇꯔꯅꯦꯁꯅꯦꯜ ꯒꯥꯔꯣ ꯗꯨ ꯅꯣꯔꯠ ꯁ꯭ꯇꯦꯁꯟꯗ ꯑꯦꯇꯦꯛ ꯇꯧꯔꯛꯄꯗꯒꯤ ꯃꯤꯑꯣꯏ ꯑꯃ ꯌꯥꯝꯅꯃꯛ ꯑꯔꯨꯕ ꯐꯤꯕꯝꯗ ꯁꯣꯛꯄ ꯌꯥꯎꯅ ꯌꯥꯝꯗ꯭ꯔꯕꯗ ꯃꯤꯑꯣꯏ ꯇꯔꯨꯛ ꯑꯁꯣꯛ ꯑꯄꯟ ꯅꯪꯈ꯭ꯔꯦ꯫ ꯃ꯭ꯌꯥꯟꯃꯥꯔꯒꯤ ꯁꯥꯏꯒꯥꯡꯗ ꯆꯍꯤ 80 ꯁꯨꯔꯕ ꯃꯤꯑꯣꯏ ꯑꯅꯤ ꯍꯨꯟꯇꯥ ꯇ꯭ꯔꯨꯞꯁꯅ ꯍꯤꯡꯅ ꯃꯩ ꯊꯥꯗꯨꯅ ꯍꯥꯠꯈ꯭ꯔꯦ꯫ ꯄꯨꯟꯅ ꯑꯅꯧꯕ ꯆꯍꯤ ꯍꯥꯏꯕꯗꯤ ꯏꯪ 2023ꯒꯤ ꯑꯍꯧꯕꯗꯒꯤ ꯍꯧꯅ ꯉꯔꯥꯡ ꯐꯥꯎꯕꯗ ꯈꯨꯡꯒꯪ 12 ꯍꯦꯟꯅ ꯔꯤꯖꯟ ꯑꯁꯤꯗ ꯍꯨꯟꯇꯥ ꯇ꯭ꯔꯨꯞꯅ ꯃꯩ ꯊꯥꯈꯤ ꯑꯃꯗꯤ ꯃꯤꯆꯝ ꯀꯌꯥ ꯍꯥꯠꯈꯤ꯫ ꯑꯔꯣꯏꯕꯗ ꯂꯥꯎꯊꯣꯛꯆꯕ ꯑꯃ, ꯀꯣꯚꯤꯗ ꯄꯦꯟꯗꯦꯃꯤꯛ ꯀꯟꯅ ꯍꯧꯒꯠꯂꯛꯄ ꯃꯇꯝ, ꯍꯥꯏꯕꯗꯤ ꯃꯥꯂꯦꯝ ꯄꯨꯝꯕꯗ ꯂꯣꯛꯗꯥꯎꯟ ꯊꯝꯂꯤꯉꯩ, ꯄꯥꯎꯆꯦ ꯄꯨꯝꯅꯃꯛ ꯁꯔꯀꯨꯂꯔ ꯇꯧꯕ ꯉꯝꯗ꯭ꯔꯤꯉꯩ, ꯐꯣꯡꯕ ꯂꯦꯞꯂꯤꯉꯩ ꯃꯇꯝ, ꯏꯪ 2020ꯒꯤ ꯃꯦ 13ꯗꯒꯤ ꯁꯟꯗꯣꯛꯄ ꯍꯧꯖꯈꯤꯕ ꯑꯔꯥꯝꯕꯥꯏ ꯅ꯭ꯌꯨꯁ ꯒꯨꯋꯥꯍꯥꯇꯤꯒꯤ ꯄꯥꯎ ꯉꯁꯤ ꯖꯅꯨꯋꯥꯔꯤ 13ꯅ ꯑꯔꯣꯏꯕ ꯁꯟꯗꯣꯛꯄ ꯅꯨꯃꯤꯠ ꯑꯣꯏꯖꯔꯒꯅꯤ꯫ ꯆꯦꯅꯦꯜ ꯑꯁꯤꯕꯨ ꯅꯨꯡꯁꯤꯕꯤꯕ, ꯆꯥꯡ ꯅꯥꯏꯅ ꯄꯥꯎ ꯇꯥꯕꯤꯔꯤꯕ ꯑꯃꯗꯤ ꯂꯦꯞꯄ ꯂꯩꯇꯅ ꯀꯣꯃꯦꯟ ꯄꯤꯕꯤꯔꯛꯂꯤꯕꯁꯤꯡꯒꯤ ꯃꯐꯝꯗꯁꯨ ꯍꯟꯅ ꯍꯟꯅ ꯊꯥꯒꯠꯄ ꯐꯣꯡꯗꯣꯛꯆꯔꯤ꯫ ꯃꯈꯜ ꯃꯈꯜꯒꯤ ꯈꯨꯗꯣꯡꯆꯥꯗꯕ ꯀꯌꯥ ꯃꯥꯌꯣꯛꯅꯔꯛꯄꯗꯒꯤ ꯇꯉꯥꯏꯐꯗꯅ ꯐꯤꯔꯦꯞ ꯑꯁꯤ ꯂꯧꯕ ꯇꯥꯕꯅꯤ꯫ ꯇꯨꯡꯗ ꯑꯃꯨꯛ ꯈꯨꯗꯣꯡꯆꯥꯕ ꯐꯪꯖꯔꯕꯗꯤ ꯆꯦꯅꯦꯜ ꯑꯁꯤꯅ ꯃꯌꯥꯝꯒꯤ ꯊꯧꯒꯜ ꯃꯄꯨꯡ ꯐꯥꯅ ꯇꯧꯕ ꯉꯝꯕ ꯄꯤꯅꯕꯤꯌꯨ ꯍꯥꯏꯖꯕꯒ ꯂꯣꯏꯅꯅ ꯇꯥꯕꯤꯔꯤꯕꯁꯤꯡꯕꯨ ꯑꯔꯥꯝꯕꯥꯏ ꯅ꯭ꯌꯨꯁ ꯒꯨꯋꯥꯍꯥꯇꯤꯒꯤ ꯃꯥꯏꯀꯩꯗꯒꯤ ꯆꯤꯉꯥꯡꯕꯝ ꯁꯨꯆꯤꯇ꯭ꯔꯥ ꯔꯥꯅꯤꯅ ꯑꯃꯨꯛꯀ ꯍꯟꯅ ꯈꯨꯔꯨꯝꯖꯔꯤ꯫